ꯍꯥꯏ ꯃꯌꯥꯝ, ꯉꯁꯤꯗꯤ ꯑꯩꯅ ꯇꯤꯜꯍꯧ ꯑꯁꯪꯕꯁꯦ ꯍꯦꯛꯇꯣꯛꯑꯦ. ꯇꯤꯜꯍꯧ ꯑꯁꯪꯕꯁꯦ ꯁꯤ ꯃꯄꯥꯟ ꯁꯥꯠꯇꯣꯔꯛꯑꯗꯤ ꯃꯈꯣꯛꯁꯦ ꯀꯟꯁꯤꯜꯂꯛꯑꯦ, ꯑꯗꯨꯏꯗꯨꯅ ꯀꯩꯅꯣꯁꯦ ꯍꯧꯖꯤꯛꯐꯥꯎꯗꯤ ꯊꯣꯠꯂꯤ. ꯑꯗꯨꯅ ꯊꯣꯠꯂꯤꯉꯩꯁꯤꯗ ꯍꯦꯛꯇꯣꯛꯍꯧꯔꯒꯦꯅ ꯍꯦꯛꯇꯣꯛꯑꯦ. ꯑꯗꯨꯒ ꯀꯩꯅꯣꯁꯤ ꯍꯋꯥꯏ ꯃꯇꯣꯟꯁꯤꯁꯨ ꯍꯦꯛꯇꯠꯂꯦ. ꯁꯤ ꯀꯩꯅꯣꯁꯦ ꯍꯋꯥꯏꯁꯦ ꯀꯩꯅꯣ ꯁꯤꯗꯩꯁꯤꯗꯗꯤ ꯐꯖꯅ ꯄꯥꯟꯕ ꯉꯝꯗꯦ ꯃꯊꯛꯇ ꯊꯥꯕꯗꯤ. ꯑꯗꯩꯗꯨꯗ ꯀꯩꯅꯣꯁꯦ ꯃꯇꯣꯟ ꯑꯣꯏꯅ ꯆꯥꯒꯦꯅ ꯃꯇꯣꯟꯁꯦ ꯍꯦꯛꯇꯠꯂꯕꯅꯤ. ꯁꯤꯁꯤꯅ ꯏꯁꯤꯡ ꯇꯤꯜꯍꯧ ꯌꯨꯝꯗꯒꯤ ꯄꯨꯔꯛꯈꯤꯕ. ꯑꯗ ꯀꯩꯅꯣꯁꯦ ꯀꯥꯂꯦꯟ ꯑꯃꯗꯤ ꯃꯥ ꯂꯩꯈ꯭ꯔꯦ. ꯍꯟꯗꯛꯅ ꯃꯥꯒꯤ ꯑꯅꯤꯁꯨꯕ ꯀꯥꯂꯦꯟ ꯑꯣꯏꯗꯣꯏꯅꯤ ꯁꯤꯗꯩꯁꯤꯗ. ꯑꯗ ꯀꯩꯅꯣ ꯄ꯭ꯂꯥꯁꯇꯤꯛꯀꯤ ꯒꯝꯂꯥꯁꯤꯗ ꯊꯥꯕꯁꯤꯗ ꯃꯇꯣꯟꯁꯦ ꯍꯪꯒꯄꯥꯟ ꯈꯔ ꯆꯪꯉꯤꯁꯤ ꯌꯦꯡꯉꯨ. ꯑꯗꯨꯒ ꯁꯤꯅ ꯕꯣꯔꯥꯗ ꯊꯥꯕꯅꯤ. ꯁꯤꯅ ꯈꯔ ꯆꯨꯅ ꯃꯥꯜꯂꯦ ꯃꯇꯣꯟꯁꯦ ꯍꯪꯒꯄꯥꯟ ꯆꯪꯗ꯭ꯔꯤꯁꯦ. ꯁꯤꯒꯤꯁꯤꯅ ꯃꯔꯣꯏ ꯅꯥꯀꯨꯞꯄꯤ. ꯁꯤ ꯍꯟꯗꯛꯅ ꯑꯅꯤꯁꯨꯕ ꯀꯥꯂꯦꯟ ꯑꯣꯏꯗꯣꯏꯅꯤ ꯃꯥꯒꯤ. ꯃꯁꯤꯁꯨ ꯏꯁꯤꯡ ꯇꯤꯜꯍꯧꯁꯤꯒ ꯄꯨꯃꯤꯟꯅꯔꯛꯄꯅꯤ. ꯑꯗꯩꯗꯨꯗ ꯁꯤ ꯀꯩꯅꯣꯁꯤ ꯃꯥꯁꯤ ꯇꯤꯜꯍꯧꯁꯦ ꯑꯅꯤ ꯑꯍꯨꯝꯗꯪ ꯉꯥꯏꯍꯧꯔꯕꯅꯤ ꯁꯤꯕꯗ ꯀꯥꯂꯦꯟꯗꯨꯗ. ꯑꯗꯣ ꯀꯩꯅꯣꯁꯦ ꯍꯟꯗꯛ ꯃꯁꯥ ꯀꯩꯅꯣ ꯇꯧꯔꯛꯄꯗꯨꯗ ꯑꯇꯣꯞꯄ ꯃꯁꯥ ꯐꯥꯏꯗꯣꯔꯛꯄꯗꯨꯗ ꯑꯩꯅ ꯀꯩꯅꯣꯁꯦ ꯈꯥꯏꯗꯣꯛꯑꯒ ꯑꯃꯨꯛ ꯊꯥꯕꯅꯤ. ꯑꯗꯩꯗꯨꯗ ꯈꯤꯇꯪ ꯀꯩꯅꯣꯁꯦ ꯈꯥꯏꯗꯣꯛꯅꯕ ꯐꯨꯛꯇꯠꯄꯗꯨꯗ ꯃꯔꯥ ꯀꯩꯀꯥ ꯇꯠꯄꯗꯨꯗ ꯈꯔ ꯀꯩꯅꯣ ꯀꯪꯁꯤꯜꯂꯤ ꯃꯥꯜꯂꯦ ꯃꯅꯥ ꯈꯔ ꯑꯃ. ꯑꯗ ꯍꯧꯖꯤꯛ ꯀꯩꯅꯣ ꯍꯧꯕ꯭ꯔꯥ ꯌꯦꯡꯒꯦ. ꯑꯗꯨꯒ ꯁꯤꯗꯩꯁꯤꯗ ꯑꯩꯈꯣꯏꯅ ꯏꯟꯖꯥꯡ ꯄꯥꯂꯛ ꯊꯣꯡꯅꯕ ꯂꯩꯔꯛꯄꯗ ꯄꯥꯂꯛ ꯑꯃꯗꯤ ꯃꯔꯥ ꯇꯥ ꯂꯩꯔꯝꯃꯦꯅ ꯃꯔꯥ ꯌꯥꯎꯔꯝꯕꯗꯨꯗ ꯑꯩꯅ ꯊꯥꯖꯤꯟꯕꯅꯦ. ꯈꯔ ꯄꯤꯛꯇꯛ ꯇꯧꯕ ꯄꯥꯂꯛ ꯑꯃ. ꯑꯗ ꯍꯧꯔꯦ. ꯁꯤꯅ ꯃꯦꯊꯤꯅꯤ. ꯃꯦꯊꯤꯁꯦ ꯁꯤꯅ ꯈꯤꯇꯪ ꯆꯥꯎꯔꯦ. ꯑꯗꯨꯒ ꯁꯤꯗꯩꯁꯤꯗ ꯀꯩꯅꯣꯒꯤ ꯐꯗꯤꯒꯣꯝꯁꯦ ꯍꯧꯔꯔꯣꯏꯗ꯭ꯔꯥ ꯍꯥꯏꯅ ꯈꯜꯂꯨꯔꯕꯅꯤ. ꯑꯗ ꯍꯧꯒꯠꯂꯛꯑꯦ ꯐꯗꯤꯒꯣꯝ. ꯁꯤꯗꯩꯁꯤꯗ ꯀꯩꯅꯣ ꯑꯃ ꯌꯥꯎꯔ ꯃꯥꯜꯂꯦ, ꯈꯥꯃꯦꯟ ꯑꯁꯤꯟꯕ ꯑꯃ ꯌꯥꯎꯔ ꯃꯥꯜꯂꯦ. ꯑꯗꯩꯗꯨꯗ ꯑꯩꯅ ꯀꯩꯅꯣꯒꯤ ꯚꯤꯗꯤꯑꯣ ꯑꯃꯗ ꯀꯩꯅꯣꯁꯤ ꯏꯁꯥꯅ ꯆꯥꯅꯕ ꯑꯣꯏꯇꯥꯔꯗꯤ ꯑꯃꯨꯛꯇꯪꯗ ꯄꯨꯔꯥ ꯊꯥꯔꯗꯤ ꯃꯌꯥꯝ ꯄꯥꯟꯁꯤꯜꯂꯛꯀꯅꯤ. ꯑꯗꯨꯅ ꯆꯥ ꯉꯝꯃꯣꯏ. ꯑꯗꯨꯅ ꯐꯦꯖ ꯅꯥꯏꯅ ꯊꯥꯎ. ꯑꯃ ꯊꯥꯔꯒ ꯑꯃꯅ ꯉꯥꯏꯍꯥꯛ ꯂꯩꯔꯒ ꯅꯠꯇꯦ ꯅꯨꯃꯤꯠ ꯈꯔꯅꯤ ꯂꯩꯔꯒ ꯊꯥꯎ ꯍꯥꯏꯅ ꯍꯥꯏꯕꯗꯣ. ꯑꯗ ꯁꯤꯁꯤꯅ ꯈꯤꯇꯪ ꯀꯣꯟꯅ ꯊꯥꯕꯅꯤ. ꯃꯦꯊꯤꯅꯤ ꯁꯤꯁꯨ. ꯑꯗꯨꯒ ꯁꯤꯁꯤꯅ ꯈ꯭ꯋꯥꯏ ꯂꯥꯁꯇ ꯑꯍꯨꯝꯁꯨꯕꯗ. ꯑꯗꯨꯅ ꯁꯤ ꯃꯊꯪ ꯃꯅꯥꯎ ꯅꯥꯏꯅ ꯆꯥꯅꯅꯕꯅꯤ. ꯁꯤꯅ ꯃꯌꯥꯡꯒꯤ ꯍꯪꯒꯥꯝ ꯍꯥꯏꯇꯥꯔꯦ. ꯃꯅꯥ ꯌꯥꯝ ꯄꯥꯛꯇꯦ. ꯑꯗꯨꯒ ꯍꯥꯎꯕꯁꯨ ꯋꯥꯠꯂꯤ. ꯑꯗꯨ ꯁꯤꯁꯨ ꯃꯦꯊꯤꯅꯤ. ꯁꯤꯅꯒꯤ ꯈꯥꯃꯦꯟ ꯑꯁꯤꯟꯕ. ꯈꯥꯃꯦꯟ ꯑꯁꯤꯟꯕꯒꯤ ꯃꯈꯣꯡꯁꯤꯗ ꯐꯗꯤꯒꯣꯝꯁꯨ ꯍꯧꯔꯦ. ꯐꯗꯤꯒꯣꯝ ꯃꯔꯨꯁꯦ ꯑꯩꯅ ꯆꯥꯏꯒꯁꯦ ꯍꯧꯔꯔꯣꯏꯗ꯭ꯔꯥ ꯍꯥꯏꯅ ꯈꯟꯕ ꯍꯧꯒꯠꯂꯛꯑꯦ. ꯍꯧꯖꯤꯛꯁꯨ ꯍꯧꯒꯠꯂꯛꯄ ꯂꯦꯞꯇ꯭ꯔꯤ. ꯁꯤ ꯂꯩꯔꯦ ꯑꯃ. ꯁꯤꯗꯁꯨ ꯑꯃ ꯍꯧꯒꯠꯂꯛꯏ. ꯌꯥꯔꯦ. ꯑꯗꯨꯒ ꯀꯩꯅꯣ ꯌꯦꯟꯗꯦꯝꯁꯦ ꯁꯤꯒꯗ꯭ꯔꯥ ꯍꯥꯏꯅ ꯈꯜꯂꯨꯕꯅꯤ. ꯑꯩꯅ ꯀꯩꯅꯣꯁꯦ ꯁꯤ ꯒꯝꯂꯥꯁꯦ ꯈꯤꯇꯪ ꯆꯥꯎꯕ ꯒꯝꯂꯥꯗ ꯍꯣꯡꯗꯣꯛꯄꯅꯦ. ꯑꯗꯩꯗꯨꯗ ꯀꯩꯅꯣꯁꯦ ꯃꯅꯥ ꯂꯣꯏ ꯀꯪꯁꯤꯜꯂꯛꯄꯗ ꯑꯩ ꯁꯤꯔꯗ꯭ꯔꯥ ꯍꯥꯏꯅ ꯈꯜꯂꯨꯔꯒ ꯃꯅꯥ ꯑꯃꯃꯨꯛ ꯊꯤꯡꯒꯠꯂꯛꯑꯦ. ꯁꯤꯁꯤꯅꯤ ꯑꯩꯒꯤ ꯏꯪꯈꯣꯜ ꯃꯆꯥ.